ꯀꯣꯡꯒ꯭ꯔꯦꯁꯀꯤ ꯁꯥꯁꯟ ꯂꯥꯛꯑꯀꯥꯟꯗ ꯃꯅꯤꯄꯨꯔꯁꯦ ꯌꯥꯝꯅ ꯏꯪꯕ ꯇꯞꯄ ꯑꯗꯨꯒꯨꯝꯕ ꯁꯔꯀꯥꯔ ꯑꯃ ꯂꯩꯒꯅꯤ꯫ ꯃꯅꯤꯄꯨꯔꯁꯦ ꯁꯪꯕꯤꯙꯥꯟꯁꯤꯕꯨ ꯆꯠꯂꯤꯕ꯭ꯔꯥ ꯆꯠꯇꯕ꯭ꯔꯥ? ꯑꯩꯈꯣꯏ ꯃꯅꯤꯄꯨꯔꯗꯅꯦ BJPꯒꯤꯕꯨ ꯁꯔꯀꯥꯔ ꯑꯃꯕꯨ ꯂꯥꯛꯑꯕ, ꯑꯩ ꯌꯥꯝꯅ ꯍꯥꯏꯖꯅꯤꯡꯗꯦ꯫ ꯚꯥꯔꯠ ꯑꯁꯤ ꯃꯇꯝ ꯁꯥꯡꯅ ꯆꯍꯤ ꯂꯤꯁꯥꯡ ꯀꯌꯥ ꯁꯤꯠꯅ ꯕ꯭ꯔꯤꯇꯤꯁꯀꯤ ꯂꯣꯏꯂꯝ ꯁꯥꯁꯟ ꯍꯥꯏꯕ ꯇꯥꯔꯦ, ꯚꯥꯔꯠꯇ ꯂꯂꯣꯟꯕ ꯂꯥꯛꯄ ꯕ꯭ꯔꯤꯇꯤꯁ ꯃꯆꯥꯁꯤꯡꯅ ꯃꯇꯝ ꯁꯥꯡꯅ ꯚꯥꯔꯠꯁꯦ ꯂꯣꯏꯂꯝ ꯁꯥꯁꯟ ꯇꯧꯗꯨꯅ ꯆꯍꯤ 200ꯒꯤ ꯃꯊꯛꯇ ꯚꯥꯔꯠꯁꯤ ꯁꯥꯁꯟ ꯇꯧꯗꯨꯅ ꯂꯩꯔꯝꯕ꯫ ꯃꯗꯨꯗꯩꯗꯨꯗ ꯚꯥꯔꯠꯇꯒꯤ ꯕ꯭ꯔꯤꯇꯤꯁꯁꯤ ꯇꯥꯟꯊꯣꯛꯑꯒ, ꯃꯗꯨ ꯇꯥꯟꯊꯣꯛꯅꯅꯕ ꯍꯣꯠꯅꯕꯗ, ꯚꯥꯔꯠꯁꯤ ꯅꯤꯡꯈꯥ ꯇꯝꯕ ꯚꯥꯔꯠ ꯑꯃ ꯑꯣꯏꯅꯅꯕ ꯍꯣꯠꯅꯕꯗ, ꯃꯍꯥꯠꯃꯥ ꯒꯥꯟꯙꯤꯁꯤ ꯃꯌꯥꯝꯅ ꯕꯥꯄꯨ, ꯕꯥꯄꯨꯖꯤ ꯍꯥꯏꯅ ꯈꯪꯅꯕ ꯃꯍꯥꯠꯃꯥ ꯒꯥꯟꯙꯤꯖꯤꯕꯨꯅꯤ ꯐꯥꯗꯔ ꯑꯣꯐ the nation, ꯖꯥꯇꯤꯁꯤꯒꯤ ꯃꯄꯥ ꯍꯥꯏꯅ ꯈꯪꯅꯕ ꯃꯍꯥꯠꯃꯥ ꯒꯥꯟꯙꯤꯗꯨꯕꯨꯅꯤ ꯑꯩꯈꯣꯏꯅ ꯖꯥꯏ ꯕꯥꯄꯨꯅ ꯑꯁꯝꯕꯗ ꯑꯩꯈꯣꯏꯅ ꯍꯥꯏꯖꯔꯤꯕ ꯉꯁꯤꯒꯤ ꯄꯥꯂꯟꯁꯤꯗꯩꯗ ꯖꯥꯏ ꯕꯥꯄꯨ꯫ ꯑꯗꯨꯒ ꯃꯊꯪꯗꯅ ꯖꯥꯏ ꯚꯤꯝ ꯍꯥꯏꯕꯁꯤꯅ ꯚꯥꯔꯠ ꯑꯁꯤ ꯂꯤꯁꯥꯡꯁꯤꯠꯅ ꯃꯌꯥꯝ ꯃꯍꯥꯠꯃꯥ ꯒꯥꯟꯙꯤꯖꯤꯒꯤ ꯂꯨꯆꯤꯡ ꯃꯈꯥꯗ ꯑꯍꯤꯡꯁꯥ ꯌꯥꯎꯗꯅ, ꯅꯣꯟ ꯚꯥꯏꯑꯣꯂꯦꯟꯁ, ꯍꯤꯡꯁꯥ ꯌꯥꯎꯗꯅ, ꯑꯍꯤꯡꯁꯥ ꯈꯛꯇꯅ ꯇꯧꯔꯒ ꯄ꯭ꯔꯤꯊꯤꯕꯤꯗ ꯁꯛꯇꯤ ꯂꯩꯈ꯭ꯔꯕ ꯑꯗꯨꯒꯨꯝꯕ ꯕ꯭ꯔꯤꯇꯤꯁ ꯑꯗꯨꯕꯨ ꯇꯥꯟꯊꯣꯛꯑꯒ ꯚꯥꯔꯠꯁꯤ ꯅꯤꯡꯈꯥ ꯇꯝꯃꯕ ꯃꯇꯨꯡꯗ, ꯚꯥꯔꯠꯀꯤ ꯅꯤꯡꯈꯥ ꯇꯝꯃꯕ ꯚꯥꯔꯠꯇ ꯅꯠꯇꯦ, ꯄ꯭ꯔꯤꯊꯤꯕꯤꯗ ꯂꯩꯔꯤꯕ ꯂꯩꯄꯥꯛ ꯄꯨꯝꯅꯃꯛꯁꯦ, ꯃꯁꯤꯗ ꯅꯤꯡꯈꯥ ꯇꯝꯃꯕ ꯂꯩꯄꯥꯛꯁꯤꯡꯁꯤ ꯃꯥꯒꯤ ꯚꯥꯔꯠꯀꯤ ꯁꯪꯕꯤꯙꯥꯟ, ꯚꯥꯔꯠꯀꯤ ꯀꯣꯟꯁꯇꯤꯇ꯭ꯌꯨꯁꯟꯁꯦ ꯅꯤꯡꯈꯥ ꯇꯝꯃꯕ ꯚꯥꯔꯠ ꯑꯃ ꯑꯣꯏꯔꯕ ꯃꯇꯨꯡꯗ, ꯃꯁꯤꯒꯤ ꯗ꯭ꯔꯥꯐꯇꯤꯡ ꯀꯃꯤꯇꯤꯒꯤ ꯁꯪꯕꯤꯙꯥꯟꯁꯤ ꯏꯕꯒꯤ ꯆꯤꯌꯥꯔꯃꯦꯟ ꯑꯣꯏꯈꯤꯕ, ꯗ꯭ꯔꯥꯐꯇꯤꯡ ꯀꯃꯤꯇꯤꯒꯤ ꯆꯤꯌꯥꯔꯃꯦꯟ ꯑꯣꯏꯈꯤꯕ ꯗꯥꯛꯇꯔ ꯚꯤꯝ ꯔꯥꯎ ꯑꯝꯕꯦꯗꯀꯔ ꯍꯥꯏꯔꯤꯕꯗꯨꯕꯨꯅꯤ ꯑꯩꯈꯣꯏꯅ ꯁꯝꯖꯤꯜꯂꯒ ꯖꯥꯏ ꯚꯤꯝ ꯑꯅ ꯍꯥꯏꯖꯔꯤꯕ꯫ ꯑꯗꯨꯒ ꯑꯍꯨꯝꯁꯨꯕꯗꯅ ꯖꯥꯏ ꯁꯪꯕꯤꯙꯥꯟ ꯍꯥꯏꯔꯤꯁꯤꯅ ꯍꯧꯖꯤꯛꯀꯤ ꯚꯥꯔꯠꯁꯤ ꯅꯤꯡꯈꯥ ꯇꯝꯃꯕ ꯃꯇꯨꯡꯗ ꯑꯩꯈꯣꯏꯒꯤ ꯆꯠꯅ ꯀꯥꯡꯂꯣꯟ ꯁꯪꯕꯤꯙꯥꯟ ꯍꯥꯏꯕ ꯇꯥꯔꯦ꯫ ꯁꯪꯕꯤꯙꯥꯟꯁꯤꯗ ꯏꯔꯤꯕꯁꯦ ꯑꯩꯈꯣꯏ ꯚꯥꯔꯠꯁꯤꯗ ꯂꯩꯃꯤꯟꯅꯔꯤꯕ ꯑꯩꯈꯣꯏ ꯈꯨꯗꯤꯡꯃꯛꯁꯦ ꯍꯤꯟꯗꯨ ꯑꯣꯏꯕ ꯌꯥꯏ, ꯏꯁꯂꯥꯝ ꯙꯔꯃ ꯆꯠꯄ ꯃꯨꯁꯂꯤꯝ ꯑꯣꯏꯕ ꯌꯥꯏ, ꯈ꯭ꯔꯤꯁꯇꯤꯌꯥꯟ ꯙꯔꯃ ꯆꯠꯄ ꯏꯆꯤꯟ ꯏꯅꯥꯎꯁꯤꯡ ꯑꯣꯏꯕ ꯌꯥꯏ, ꯁꯤꯈ ꯆꯠꯄ ꯏꯆꯤꯟ ꯏꯅꯥꯎꯁꯤꯡ, ꯑꯩꯈꯣꯏ ꯄꯨꯝꯅꯃꯛꯁꯤꯡꯁꯦ ꯑꯩꯈꯣꯏ ꯚꯥꯔꯠꯕꯥꯁꯤ ꯉꯥꯛꯇꯅꯤ꯫ ꯚꯥꯔꯠꯇ ꯂꯩꯃꯤꯟꯅꯔꯤꯕ ꯑꯩꯈꯣꯏ ꯄꯨꯝꯅꯃꯛ ꯅꯨꯡꯁꯤꯅꯅ, ꯃꯅꯤꯄꯨꯔꯗ ꯂꯩꯃꯤꯟꯅꯔꯤꯕ ꯏꯆꯤꯟ ꯏꯅꯥꯎ ꯈꯨꯗꯤꯡꯃꯛ ꯅꯨꯡꯁꯤꯅꯅ, ꯆꯥꯟꯅ ꯆꯦꯟꯅꯅ ꯂꯩꯃꯤꯟꯅꯒꯗꯕꯅꯤ ꯍꯥꯏꯕꯁꯦ, ꯃꯗꯨꯗꯩꯗꯨꯗ ꯈ꯭ꯋꯥꯏꯗꯒꯤ ꯃꯔꯨꯑꯣꯏꯕ ꯑꯃꯅ ꯁꯪꯕꯤꯙꯥꯟꯗ ꯌꯥꯎꯔꯤꯕꯁꯦ ꯁꯦꯀꯨꯂꯔꯤꯖꯝ ꯍꯥꯏꯕ, ꯙꯔꯃꯗ ꯃꯤꯆꯪ ꯃꯤꯈꯥꯏ ꯅꯥꯏꯕ ꯌꯥꯗꯕ꯫ ꯑꯩꯈꯣꯏ ꯃꯁꯤꯡ ꯌꯥꯝꯕ ꯍꯤꯟꯗꯨꯅꯤ, ꯑꯩꯈꯣꯏꯅ ꯈ꯭ꯔꯤꯁꯇꯤꯌꯥꯟ ꯙꯔꯃ ꯆꯠꯄ ꯅꯣꯏ ꯁꯤꯗꯩꯗ ꯀꯩꯅꯣ ꯇꯧꯕ ꯌꯥꯔꯣꯏ, ꯏꯁꯂꯥꯝ ꯙꯔꯃ ꯆꯠꯄ ꯃꯨꯁꯂꯤꯝ ꯅꯣꯏ ꯍꯥꯏꯅ ꯁꯨꯃꯥꯏꯅ ꯇꯧꯗꯅ ꯑꯩꯈꯣꯏ ꯍꯟꯊꯅ ꯌꯦꯡꯕ ꯌꯥꯔꯣꯏ ꯍꯥꯏꯕ ꯁꯦꯀꯨꯂꯔꯤꯖꯝ ꯍꯥꯏꯕ ꯚꯥꯔꯠꯀꯤ ꯁꯪꯕꯤꯙꯥꯟꯗ ꯌꯥꯎꯔꯤꯕ ꯑꯩꯈꯣꯏ ꯌꯥꯡꯂꯦꯟ ꯁꯔꯨ ꯍꯥꯏꯕ ꯇꯥꯔꯦꯕ꯫ ꯚꯥꯔꯠ ꯑꯁꯤ ꯀꯔꯤꯒꯨꯝꯕ ꯀꯥꯟꯗ ꯍꯥꯏꯅꯕꯁꯨ ꯂꯩꯌꯦ, ꯕ꯭ꯔꯤꯇꯤꯁꯅ ꯚꯥꯔꯠꯁꯤ ꯊꯥꯗꯣꯛꯈ꯭ꯔꯀꯥꯟꯗ ꯚꯥꯔꯠꯁꯤꯕꯨ ꯀꯌꯥꯝ ꯀꯨꯏꯅ ꯅꯤꯡꯈꯥ ꯇꯝꯕ ꯂꯩꯕꯥꯛ ꯑꯃ ꯑꯣꯏꯅ ꯆꯍꯤ 100 ꯂꯩꯒꯗ꯭ꯔꯅꯦ? ꯃꯔꯝꯗꯤ ꯀꯔꯤꯅꯣ ꯍꯥꯏꯕꯕꯨ, ꯚꯥꯔꯠꯁꯤꯗ ꯂꯩꯃꯤꯟꯅꯔꯤꯕ ꯑꯩꯈꯣꯏ ꯍꯤꯟꯗꯨ ꯙꯔꯃ ꯆꯠꯄ, ꯏꯁꯂꯥꯝ ꯙꯔꯃ ꯆꯠꯄ ꯃꯨꯁꯂꯤꯝ ꯏꯆꯤꯟ ꯏꯅꯥꯎꯁꯤꯡ, ꯑꯗꯨꯒ ꯈ꯭ꯔꯤꯁꯇꯤꯌꯥꯟ ꯙꯔꯃ ꯆꯠꯄ ꯃꯔꯨꯞ ꯃꯄꯥꯡꯁꯤꯡ ꯂꯩꯔꯤꯕ ꯃꯌꯥꯝ ꯄꯨꯝꯅꯃꯛꯁꯤꯡꯁꯦ, ꯃꯁꯤ ꯀꯌꯥꯝ ꯁꯥꯡꯅ ꯆꯠꯃꯤꯟꯅꯒꯅꯤ? ꯚꯥꯔꯠꯁꯤꯗꯤ ꯆꯍꯤ 100ꯕꯨ ꯌꯧꯅ ꯆꯠꯇꯧ ꯃꯥꯟꯗꯦꯗ ꯍꯥꯏꯕ, ꯚꯥꯔꯠ ꯀꯥꯏꯔꯛꯀꯅꯤ ꯍꯥꯏꯕ ꯑꯗꯨꯒꯨꯝꯕ ꯄ꯭ꯔꯤꯗꯤꯛ ꯇꯧꯕꯁꯨ ꯂꯩꯌꯦꯅ ꯍꯥꯏꯅꯩꯀꯣ꯫ ꯀꯌꯥ ꯌꯥꯝꯅ ꯆꯨꯝꯕ ꯆꯨꯝꯗꯕ ꯍꯥꯏꯕꯗꯨꯗꯤ ꯃꯗꯨꯅ ꯇꯣꯉꯥꯟꯕ ꯑꯃ ꯑꯣꯏ꯫ ꯑꯗꯨꯅ ꯍꯧꯖꯤꯛ ꯚꯥꯔꯠꯇ ꯄꯥꯜꯂꯤꯕ BJPꯒꯤ ꯁꯔꯀꯥꯔ, ꯃꯅꯤꯄꯨꯔꯗ ꯍꯧꯖꯤꯛꯇꯤ ꯄ꯭ꯔꯁꯤꯗꯦꯟ ꯔꯨꯜ ꯆꯠꯈ꯭ꯔꯦꯀꯣ, ꯃꯁꯤꯗ ꯄꯥꯜꯂꯝꯕ BJPꯒꯤ ꯁꯔꯀꯥꯔ, ꯃꯗꯨꯅ ꯚꯥꯔꯠꯀꯤ ꯁꯪꯕꯤꯙꯥꯟꯁꯦ ꯅꯥꯀꯣꯏꯅꯅ ꯑꯣꯔ ꯗꯥꯏꯔꯦꯛꯂꯤ ꯃꯅꯤꯄꯨꯔꯁꯦ ꯁꯪꯕꯤꯙꯥꯟꯁꯤꯕꯨ ꯆꯠꯂꯤꯕ꯭ꯔꯥ ꯆꯠꯇꯕ꯭ꯔꯥ? ꯃꯁꯤꯡ ꯌꯥꯝꯅ BJP ꯈꯛꯇꯅ 36, 7 ꯍꯦꯟꯅ ꯀꯥꯕ, ꯃꯈꯣꯏꯒ ꯆꯠꯃꯤꯟꯅꯕ ꯑꯇꯣꯞꯄ ꯄꯥꯔꯇꯤꯁꯤꯡꯒ ꯄꯨꯜꯂꯒꯗꯤ 50 ꯍꯦꯟꯅ ꯂꯩꯔꯤꯕ, 54 ꯂꯩꯔꯤꯕ ꯃꯈꯣꯏꯅ ꯃꯅꯤꯄꯨꯔꯗ ꯏꯪꯅ ꯇꯞꯅ ꯁꯥꯟꯇꯤ ꯂꯩꯅ ꯅꯨꯡꯁꯤꯅꯅ ꯂꯩꯃꯤꯟꯅꯅꯕ ꯁꯥꯁꯣꯟ ꯇꯧꯕ ꯍꯩꯇꯕ, ꯃꯗꯨꯗ ꯚꯥꯔꯠꯇ ꯄꯥꯜꯂꯤꯕ ꯁꯔꯀꯥꯔ, BJPꯒꯤ ꯁꯔꯀꯥꯔ, ꯁ꯭ꯔꯤ ꯅꯔꯦꯟꯗ꯭ꯔ ꯃꯣꯗꯤꯒꯤ ꯁꯔꯀꯥꯔꯁꯤꯅ ꯀꯨꯝꯍꯩ ꯌꯦꯡꯕꯗꯧꯅ ꯆꯍꯤ 2ꯁꯤ ꯊꯥꯗꯣꯛꯇꯨꯅ, ꯑꯦ, ꯁꯤꯒꯦ ꯁꯤꯖꯧ, ꯃꯅꯤꯄꯨꯔꯗ ꯂꯩꯔꯤꯕ ꯄ꯭ꯔꯖꯥꯁꯤꯡꯁꯦ ꯃꯣꯏ ꯍꯥꯠꯅꯒꯦ ꯍꯥꯠꯅꯧ, ꯁꯤꯒꯦ ꯁꯤꯖꯧꯅ ꯋꯥꯍꯩ ꯑꯝꯇ ꯉꯥꯡꯗꯕ꯫ ꯍꯌꯦꯡꯁꯨ ꯑꯁꯥꯝꯗ ꯂꯥꯛꯇꯧꯔꯤꯑꯕ꯫ ꯉꯁꯤ ꯐꯥꯎꯗ ꯆꯍꯤ 2 ꯍꯦꯜꯂꯕꯁꯦ ꯃꯅꯤꯄꯨꯔꯒꯤ ꯃꯔꯝꯗ ꯋꯥꯍꯩ ꯑꯃꯠꯇ ꯃꯤꯅꯤꯠ 5, 10 ꯐꯥꯎ ꯉꯥꯡꯗꯕ꯫ ꯚꯣꯠ ꯈꯣꯝꯃꯝꯗꯥꯏꯗꯗꯤ ꯊꯪꯅꯔꯤꯕ ꯑꯁꯥꯝꯗ ꯀꯔꯤꯗ ꯑꯇꯩ ꯑꯇꯩ ꯅꯛꯅꯈ꯭ꯔꯕ ꯁꯤꯗꯒꯤ ꯂꯥꯛꯄ, ꯍꯌꯦꯡꯁꯨ ꯑꯃꯨꯛ ꯂꯥꯛꯀꯗꯧꯔꯤ ꯕꯤꯖꯤꯅꯦꯁ ꯁꯃꯤꯠꯀꯤꯅꯦꯅ꯫ ꯑꯗꯣ ꯃꯅꯤꯄꯨꯔꯁꯤ ꯆꯪꯁꯤꯜꯂꯒ ꯃꯅꯤꯄꯨꯔꯁꯦ ꯀꯔꯤꯅꯣ, ꯃꯅꯤꯄꯨꯔꯗ ꯊꯣꯛꯈ꯭ꯔꯤꯕ ꯊꯧꯗꯣꯛꯁꯤ ꯌꯥꯝ ꯂꯥꯏꯕꯛ ꯊꯤꯕ ꯊꯧꯗꯣꯛꯅꯤ ꯍꯥꯏꯅ ꯋꯥꯍꯩ ꯑꯃꯁꯨ ꯍꯥꯏꯗꯕ꯫ ꯁꯤꯒꯨꯝꯕ BJPꯁꯤꯅ ꯁꯤꯁꯇꯦꯃꯦꯇꯤꯀꯦꯂꯤ ꯚꯥꯔꯠꯀꯤ ꯁꯪꯕꯤꯙꯥꯟꯁꯦ ꯈꯣꯡꯒꯥꯎꯅꯔꯛꯄ, ꯑꯗꯨꯒ ꯃꯅꯤꯄꯨꯔꯗ ꯂꯩꯔꯤꯕ ꯄ꯭ꯔꯖꯥꯁꯤꯡꯁꯦ ꯌꯥꯝꯅ ꯍꯟꯊꯕ ꯃꯤꯠꯌꯦꯡ ꯑꯃꯗ ꯌꯦꯡꯉꯒ ꯇꯧꯔꯤꯕ ꯁꯥꯁꯟ ꯑꯁꯦ, ꯃꯁꯤꯅ ꯇꯥꯛꯄꯗꯤ ꯕꯥꯄꯨꯖꯤꯅ ꯄꯥꯝꯖꯔꯝꯕ ꯅꯣꯟ ꯚꯥꯏꯑꯣꯂꯦꯟꯁ, ꯚꯥꯏꯑꯣꯂꯦꯟꯁ ꯍꯤꯡꯁꯥ ꯌꯥꯎꯗꯕ, ꯑꯗꯨꯒ ꯗꯥꯛꯇꯔ ꯚꯤꯝꯔꯥꯎ ꯑꯝꯕꯦꯗꯀꯔꯅ ꯗ꯭ꯔꯥꯐꯇꯤꯡ ꯀꯃꯤꯇꯤꯒꯤ ꯆꯤꯌꯥꯔꯃꯦꯟ ꯌꯥꯎꯔꯒ ꯏꯕꯤꯔꯝꯕ ꯁꯪꯕꯤꯙꯥꯟꯁꯦ ꯈꯣꯡꯒꯥꯎꯅꯕ ꯍꯥꯏꯕ ꯇꯥꯔꯦ꯫ ꯃꯣꯏ ꯑꯦꯂꯥꯌꯟꯁꯇ ꯌꯥꯎꯔꯒ 60ꯒꯤ ꯃꯅꯨꯡꯗ ꯃꯣꯏ 55 ꯂꯩꯔꯤꯅꯤ꯫ ꯁꯔꯀꯥꯔ ꯁꯦꯝꯍꯟꯕ ꯌꯥꯔꯤꯅꯦꯕ꯫ ꯍꯥꯟꯅꯒꯤ ꯆꯤꯐ ꯃꯤꯅꯤꯁꯇꯔ ꯁ꯭ꯔꯤ ꯕꯤꯔꯦꯟ ꯔꯤꯖꯥꯏꯟ ꯇꯧꯈ꯭ꯔꯦ꯫ ꯔꯤꯖꯥꯏꯟ ꯍꯦꯛ ꯇꯧꯈꯤꯕꯒ ꯃꯣꯏ ꯍꯧꯖꯤꯛꯁꯨ ꯑꯦꯕꯁꯣꯂꯨꯠ ꯃꯦꯖꯣꯔꯤꯇꯤ ꯑꯣꯏꯔꯤꯕꯅꯦꯕ꯫ ꯃꯣꯏ ꯁꯔꯀꯥꯔ ꯑꯃ ꯑꯃꯨꯛ ꯁꯦꯝꯍꯟꯕ ꯌꯥꯏꯑꯕ꯫ ꯃꯁꯤꯗꯤ ꯁꯪꯕꯤꯙꯥꯟꯁꯦ, ꯁꯪꯕꯤꯙꯥꯟꯗ ꯄꯤꯔꯤꯕ ꯑꯩꯈꯣꯏ ꯄꯨꯝꯅꯃꯛꯀꯤ ꯍꯛꯁꯦ ꯃꯁꯤ ꯈꯣꯡꯒꯥꯎꯅꯕꯅꯦꯕ꯫ ꯚꯥꯔꯠ ꯑꯁꯤ ꯄ꯭ꯔꯤꯊꯤꯕꯤ ꯃꯅꯨꯡꯗ ꯈ꯭ꯋꯥꯏꯗꯒꯤ ꯆꯥꯎꯕ ꯗꯦꯃꯣꯀ꯭ꯔꯦꯁꯤ ꯆꯠꯄ ꯑꯗꯨꯒꯨꯝꯕ ꯂꯩꯄꯥꯛ ꯑꯃꯅꯤ ꯍꯥꯏꯗꯅ, ꯑꯗꯨꯒ ꯁ꯭ꯔꯤ ꯅꯔꯦꯟꯗ꯭ꯔ ꯃꯣꯗꯤꯅ ꯑꯃꯦꯔꯤꯀꯥꯗ ꯄ꯭ꯔꯤꯊꯤꯕꯤꯒꯤ ꯃꯐꯝ ꯑꯃꯗ ꯆꯠꯄꯗ ꯚꯥꯔꯠ ꯑꯁꯤ ꯗꯦꯃꯣꯀ꯭ꯔꯦꯁꯤꯒꯤ ꯃꯃꯥꯅꯦꯅ ꯍꯥꯏꯔꯤꯑꯕ꯫ ꯑꯗꯨꯒ ꯁꯤꯗꯅ ꯃꯅꯤꯄꯨꯔꯗꯅ ꯆꯍꯤ ꯀꯌꯥ ꯍꯦꯜꯂꯛꯑꯦ, ꯄꯟꯆꯥꯌꯠꯀꯤ ꯏꯂꯦꯛꯁꯟ ꯇꯥꯡ ꯂꯣꯏꯔꯒ ꯆꯍꯤ 2-3 ꯍꯦꯟꯒꯠꯂꯛꯑꯕꯁꯦ ꯍꯧꯖꯤꯛ ꯐꯥꯎꯕ ꯏꯂꯦꯛꯁꯟ ꯇꯧꯕꯤꯗ꯭ꯔꯤꯑꯕ꯫ ꯃ꯭ꯌꯨꯅꯤꯁꯤꯄꯥꯜ ꯀꯥꯎꯟꯁꯤꯜꯒꯤ ꯏꯂꯦꯛꯁꯟ ꯆꯍꯤ 2 ꯍꯦꯟꯒꯠꯂꯕꯁꯦ, ꯆꯍꯤ 2 ꯍꯦꯜꯂꯛꯑꯕꯁꯦ ꯏꯂꯦꯛꯁꯟ ꯇꯧꯕꯤꯗ꯭ꯔꯤꯑꯕ꯫ ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤꯁꯦ ꯇꯥꯝ ꯂꯣꯏꯔꯕꯁꯦ ꯍꯧꯖꯤꯛꯐꯥꯎ ꯏꯂꯦꯛꯁꯟ ꯇꯧꯕꯤꯗ꯭ꯔꯤꯑꯕ꯫ ꯁꯤ ꯑꯃꯔꯣꯝꯗꯅ ꯃꯥꯅ ꯑꯇꯩ ꯑꯇꯩ ꯄ꯭ꯔꯤꯊꯤꯕꯤ ꯂꯩꯕꯥꯛꯁꯤꯡꯗ ꯆꯠꯄꯗ ꯈ꯭ꯋꯥꯏꯗꯒꯤ ꯃꯥꯏ ꯄꯥꯛꯅ ꯒꯅꯇꯟꯇ꯭ꯔ ꯆꯠꯄ ꯂꯩꯕꯥꯛꯁꯦ ꯄ꯭ꯔꯤꯊꯤꯕꯤꯒꯤ ꯂꯩꯕꯥꯛ ꯑꯇꯩꯅꯁꯨ ꯍꯥꯏꯔꯤꯅꯤ, ꯚꯥꯔꯠ ꯑꯁꯤ ꯈ꯭ꯋꯥꯏꯗꯒꯤ ꯍꯦꯟꯅ ꯒꯅꯇꯟꯇ꯭ꯔꯗ ꯃꯥꯏ ꯄꯥꯛꯅ ꯆꯠꯄ, ꯗꯤꯃꯣꯀ꯭ꯔꯦꯁꯤꯗ ꯈ꯭ꯋꯥꯏꯗꯒꯤ ꯍꯦꯟꯅ ꯃꯥꯏ ꯄꯥꯛꯅ ꯆꯠꯄ ꯈ꯭ꯋꯥꯏꯗꯒꯤ ꯆꯥꯎꯕ ꯂꯩꯕꯥꯛꯅꯦꯅ ꯍꯥꯏꯔꯤꯕꯅꯦ꯫ ꯑꯗꯣ ꯍꯣꯔꯦꯟ ꯁꯤꯗ ꯃꯅꯤꯄꯨꯔꯗꯗꯤ ꯇꯧꯔꯤꯕ ꯁꯤ ꯅꯔꯦꯟꯗ꯭ꯔ ꯃꯣꯗꯤꯖꯤꯒꯤ ꯁꯔꯀꯥꯔ ꯍꯧꯖꯤꯛꯁꯨ ꯅꯈꯣꯏ ꯇꯧꯅꯤꯡꯕ ꯇꯧ, ꯑꯩꯈꯣꯏ ꯃꯅꯤꯄꯨꯔꯁꯦ ꯃꯤ ꯂꯧꯕꯤꯗꯕ, ꯃꯅꯤꯄꯨꯔꯁꯦ ꯚꯥꯔꯠꯀꯤ ꯁꯔꯨꯛ ꯑꯃꯅꯦꯅ ꯂꯧꯕꯤꯗ꯭ꯔꯕ꯭ꯔꯥ ꯍꯥꯏꯅ ꯂꯥꯎꯔꯤꯕꯁꯤꯅꯦꯕ꯫ ꯑꯗꯨꯅ ꯁꯨꯃꯥꯏꯅ ꯇꯧꯗꯅ ꯁꯪꯕꯤꯙꯥꯟꯒꯤ ꯃꯔꯥꯏꯕꯛ ꯀꯗꯥꯏꯗꯅꯣ, ꯑꯗꯨꯒ ꯗꯤꯃꯣꯀ꯭ꯔꯦꯁꯤꯒꯤ ꯃꯔꯥꯏꯕꯛꯁꯤ ꯀꯗꯥꯏꯗꯅꯣ? ꯑꯩꯈꯣꯏꯅ ꯖꯥꯏ ꯕꯥꯄꯨ, ꯖꯥꯏ ꯚꯤꯝ, ꯑꯗꯨꯒ ꯖꯥꯏ ꯁꯪꯕꯤꯙꯥꯟ ꯑꯚꯤꯌꯥꯟ ꯍꯥꯏꯔꯤꯁꯦ, ꯁꯪꯕꯤꯙꯥꯟꯁꯦ ꯑꯩꯈꯣꯏ ꯃꯌꯥꯝ ꯆꯪꯅ ꯃꯁꯤ ꯀꯟꯕ ꯑꯃ, ꯄ꯭ꯔꯣꯇꯦꯛꯁꯟ ꯄꯤꯕ ꯑꯃ, ꯑꯗꯨꯒ ꯃꯁꯤꯕꯨ ꯗ꯭ꯔꯥꯐ ꯇꯧꯕꯤꯔꯝꯕ ꯗꯥꯛꯇꯔ ꯚꯤꯝꯔꯥꯎ ꯑꯝꯕꯦꯗꯀꯔꯁꯦ ꯍꯟꯗꯛꯇ ꯚꯥꯔꯠꯀꯤ ꯄꯥꯔꯂꯥꯃꯦꯟꯗ ꯑꯃꯤꯠ ꯁꯥꯍꯅ ꯃꯥꯁꯤ ꯈꯣꯡꯒꯥꯎꯅꯕꯒ ꯂꯣꯏꯅꯅ ꯃꯥꯁꯤ ꯉꯥꯡꯉꯤꯕꯅꯦꯕ꯫ ꯑꯗꯨꯃꯥꯏꯅ ꯇꯧꯗꯅ ꯑꯩꯈꯣꯏ ꯃꯣꯏ ꯃꯇꯤꯛ ꯅꯠꯇꯦ, ꯃꯍꯥꯠꯃꯥ ꯒꯥꯟꯙꯤꯕꯨ ꯍꯟꯊꯅ ꯌꯦꯡꯕ, ꯗꯥꯛꯇꯔ ꯚꯤꯝꯔꯥꯎ ꯑꯝꯕꯦꯗꯀꯔꯕꯨ ꯃꯣꯏꯅ ꯍꯟꯊꯅ ꯌꯦꯡꯕ, ꯑꯗꯨꯒ ꯚꯥꯔꯠꯀꯤ ꯁꯪꯕꯤꯙꯥꯟꯁꯦ ꯃꯁꯤꯒꯤ ꯃꯔꯥꯏꯕꯛ ꯀꯗꯥꯏꯗꯅꯣ? ꯃꯣꯏꯅ ꯀꯔꯤꯒꯨꯝꯕ ꯍꯟꯗꯛꯁꯦ ꯑꯦꯕꯁꯣꯂꯨꯠ ꯃꯦꯖꯣꯔꯤꯇꯤ ꯄꯥꯔꯂꯥꯃꯦꯟꯗꯒ ꯑꯣꯏꯔꯝꯃꯒꯗꯤ ꯃꯣꯏꯅ ꯁꯦꯝꯅꯤꯡꯕ ꯃꯑꯣꯡꯗ ꯁꯪꯕꯤꯙꯥꯟꯁꯤ ꯁꯦꯝꯗꯣꯛꯑꯒ ꯚꯥꯔꯠ ꯑꯁꯤ, ꯚꯥꯔꯠꯀꯤ ꯃꯔꯥꯏꯕꯛꯁꯤ ꯀꯗꯥꯏꯗꯅꯣ ꯍꯥꯏꯕꯁꯤ ꯇꯝꯕ ꯉꯝꯗꯕ ꯌꯥꯝꯅ ꯀꯝꯃꯨꯅꯦꯜ ꯑꯣꯏꯕ ꯑꯗꯨꯒꯨꯝꯕ BJPꯒꯤ ꯄꯥꯔꯇꯤ ꯑꯁꯦ ꯑꯩꯈꯣꯏ ꯆꯨꯝꯅꯗꯒꯤ ꯃꯅꯤꯄꯨꯔꯗ ꯅꯠꯇꯅ ꯚꯥꯔꯠ ꯄꯨꯝꯕꯗꯒꯤ ꯃꯁꯤ ꯃꯔꯨ ꯐꯪꯅ ꯃꯨꯊꯠꯅꯅꯕ, ꯑꯗꯨꯒ ꯃꯅꯤꯄꯨꯔꯗꯒꯤꯁꯨ ꯃꯁꯤ ꯃꯨꯊꯠꯅꯅꯕ ꯑꯃ ꯃꯗꯨꯒꯤ ꯄꯥꯟꯗꯝꯒꯤ ꯃꯈꯥꯗ ꯑꯣꯜ ꯏꯟꯗꯤꯌꯥ ꯀꯪꯒ꯭ꯔꯦꯁ ꯀꯃꯤꯇꯤꯒꯤ ꯗꯥꯏꯔꯦꯛꯇꯤꯚ ꯃꯈꯥꯗꯅꯤ ꯑꯩꯈꯣꯏꯅ ꯍꯧꯖꯤꯛ ꯆꯠꯊꯖꯔꯤꯕꯁꯤ꯫ ꯅꯣꯟ ꯚꯥꯏꯑꯣꯂꯦꯟꯁ, ꯍꯤꯡꯁꯥ ꯌꯥꯎꯗꯅ ꯕ꯭ꯔꯤꯇꯤꯁꯄꯨ ꯃꯥꯏꯊꯤꯕ ꯄꯤꯔꯒ ꯏꯟꯗꯤꯌꯥꯗ ꯒꯅꯇꯟꯇ꯭ꯔꯒꯤ ꯁꯥꯁꯟꯁꯤ ꯄꯨꯔꯛꯏꯕꯁꯦ, ꯃꯁꯤ ꯀꯣꯡꯒ꯭ꯔꯦꯁ ꯀꯔꯃꯤ ꯑꯩꯈꯣꯏ ꯈꯨꯗꯤꯡꯃꯛꯅ ꯃꯁꯤ ꯄ꯭ꯔꯣꯇꯦꯛꯁꯟ ꯇꯧꯕ, ꯃꯁꯤ ꯉꯥꯛꯄ꯫ ꯀꯣꯡꯒ꯭ꯔꯦꯁꯀꯤ ꯁꯥꯁꯟ ꯂꯥꯛꯑꯀꯥꯟꯗ ꯃꯅꯤꯄꯨꯔꯁꯦ ꯌꯥꯝꯅ ꯏꯪꯕ ꯇꯞꯄ ꯑꯗꯨꯒꯨꯝꯕ ꯁꯔꯀꯥꯔ ꯑꯃ ꯂꯩꯒꯅꯤ ꯍꯥꯏꯕꯁꯤ ꯑꯩꯈꯣꯏ ꯀꯔꯃꯤ ꯈꯨꯗꯤꯡꯃꯛꯀꯤ ꯑꯩꯈꯣꯏ ꯋꯥꯈꯜꯗ ꯊꯝꯕꯤꯔꯒ ꯀꯣꯡꯒ꯭ꯔꯦꯁ ꯄꯥꯔꯇꯤꯁꯤ ꯃꯄꯥꯡꯒꯜ ꯀꯟꯈꯠꯍꯟꯅꯕ ꯍꯣꯠꯅꯃꯤꯟꯅꯁꯤ꯫